ꯃꯌꯥꯝ, ꯒꯨꯗ ꯃꯣꯔꯅꯤꯡ꯫ ꯉꯔꯥꯡ ꯅꯨꯡꯗꯥꯡ ꯃꯌꯥꯝ ꯑꯩꯈꯣꯏ ꯊꯨꯡꯉꯔꯦ ꯒꯨꯍꯥꯇꯤꯗ꯫ ꯑꯗꯣ ꯍꯧꯖꯤꯛꯁꯦ ꯑꯩꯒꯤ ꯊꯥꯔꯝꯕꯁꯤꯡꯁꯦ ꯑꯃꯨꯛ ꯂꯣꯏꯅ ꯀꯪꯅ ꯂꯩꯔꯝꯃꯦ꯫ ꯅꯨꯡꯁꯥ ꯁꯥꯕꯅꯤꯅꯅꯦ, ꯍꯞꯇꯥꯃꯨꯛꯇꯅꯤ ꯍꯥꯏꯁꯨꯅꯦ, ꯄꯨꯡꯀꯪ ꯀꯪ ꯂꯩꯔꯝꯃꯦ꯫ ꯑꯗꯣ ꯉꯔꯥꯡ ꯅꯨꯡꯗꯥꯡꯗꯤ ꯂꯥꯛꯄꯒ ꯑꯃꯨꯛ ꯏꯁꯤꯡ ꯈꯔ ꯍꯩꯖꯤꯜꯂꯝꯃꯦ꯫ ꯑꯗꯩꯗꯤ ꯈꯔ ꯇꯦꯛꯈꯠꯂꯝꯃꯦ꯫ ꯑꯗꯩꯗꯤ ꯍꯧꯖꯤꯛ ꯑꯃꯨꯛ ꯈꯔ ꯍꯩꯒꯦ ꯍꯥꯏꯅ ꯀꯥꯈꯠꯂꯛꯏ꯫ ꯑꯩꯈꯣꯏ ꯆꯦꯅꯝꯁꯦ ꯑꯇꯩꯁꯤꯒꯗꯤ ꯇꯧꯗꯤ ꯇꯧꯔꯝꯗꯦ꯫ ꯑꯩ ꯅꯍꯥꯟ ꯁꯤꯗꯒꯤ ꯂꯣꯏꯅ ꯀꯛꯇꯅ ꯄꯨꯔ ꯆꯠꯄꯅꯦ, ꯑꯗꯣ ꯍꯧꯒꯠꯂꯝꯃꯦꯅꯦ꯫ ꯌꯦꯡꯉꯨꯅꯦ, ꯍꯞꯇꯥ ꯑꯃꯗ ꯁꯨꯝ ꯁꯤ ꯁꯨꯝ ꯏꯁꯤꯡ ꯈꯔ ꯆꯥꯏꯕꯤꯔꯦ, ꯑꯗꯣ ꯀꯩꯅꯣ ꯇꯧꯔ ꯃꯥꯜꯂꯦ꯫ ꯌꯦꯟꯗꯦꯝꯁꯦ ꯑꯩꯈꯣꯏꯒꯤꯅꯤ꯫ ꯇꯥꯊꯣꯛꯑꯁꯦ ꯍꯥꯏꯔꯣ ꯑꯗꯣ? ꯏꯃꯥ, ꯊꯥꯗꯈꯤꯅꯨ꯫ ꯏꯃꯥ, ꯂꯩꯕꯥꯛꯀ ꯊꯥꯖꯤꯜꯂꯗꯣ ꯍꯧꯒꯠꯂꯛꯇꯧ ꯃꯥꯜꯂꯤꯅꯦ, ꯃꯈꯣꯡꯗ꯫ ꯀꯔꯝꯕ? ꯃꯈꯣꯡꯗ ꯃꯆꯥꯗ ꯍꯧꯒꯠꯂꯛꯄꯅꯤ꯫ ꯁꯤ ꯃꯥꯏ ꯃꯔꯥ ꯊꯣꯛꯏꯁꯦ ꯀꯃꯥꯏꯅ ꯑꯃꯨꯛ ꯊꯥꯗꯣꯛꯄ ꯌꯥꯕ꯭ꯔꯣ? ꯀꯃꯥꯏꯅ ꯇꯧꯒꯦ ꯁꯦ? ꯃꯔꯥꯅꯤ ꯁꯤ, ꯁꯤ ꯄꯨꯟꯁꯤꯟꯕꯗꯤ ꯀꯪꯉꯅꯤ꯫ ꯑꯣ, ꯑꯣ꯫ ꯁꯤ ꯀꯥꯔꯣꯟ ꯑꯈꯥꯕꯤ ꯑꯣꯏꯗꯤ ꯑꯗꯨꯝ ꯆꯣꯡꯈꯠꯂꯛꯀꯅꯤ ꯍꯥꯏꯕꯅꯦ꯫ ꯁꯤ ꯉꯔꯥꯡ ꯏꯁꯤꯡ ꯄꯥꯏꯁꯤꯅꯕꯅꯦ꯫ ꯄꯥꯡꯒ ꯋꯥꯡꯈꯠꯂꯝꯃꯦ ꯑꯃꯨꯛ꯫ ꯁꯣꯝꯗ ꯄꯨꯊꯣꯛꯈ꯭ꯔꯁꯤ, ꯏꯆꯦ ꯅꯝꯁꯦ ꯃꯁꯥꯒꯤ ꯃꯐꯝꯗ꯫ ꯎꯔꯨꯝꯗ ꯑꯣꯏꯕꯗꯨꯅ ꯅꯪꯉꯣꯟꯗ ꯈꯤꯇꯪ ꯍꯤꯡꯉꯤꯕ꯫ ꯄꯨꯁꯜꯂ ꯊꯝꯃꯝꯃꯤꯅꯤ ꯁꯣꯝꯗ ꯎꯔꯨꯝꯁꯤꯒꯗꯅꯦ, ꯅꯠꯇ꯭ꯔꯗꯤ ꯀꯪꯒꯅꯤ ꯍꯥꯏꯅ꯫ ꯑꯩ ꯐꯛꯄꯥꯏꯗꯤ ꯀꯪꯉꯝꯃꯤꯍꯦ꯫ ꯃꯌꯥꯡꯕꯗꯨꯗꯤ ꯍꯤꯡꯗꯤ ꯍꯤꯡꯉꯝꯃꯤꯍꯦ, ꯃꯃꯥꯡ ꯊꯥꯔꯝꯕꯁꯦ꯫ ꯏꯁꯤꯡ ꯗꯨꯛ ꯀꯩꯅꯣ ꯇꯧꯕꯁꯦ, ꯅꯨꯡꯁꯥ ꯃꯔꯛꯇ ꯍꯤꯡꯉꯝꯃꯤ ꯃꯌꯥꯡꯕꯁꯦ꯫ ꯊꯣꯠ ꯊꯣꯠ ꯅꯧꯔꯒ꯫ ꯃꯥꯏ ꯌꯦꯅꯝ ꯅꯍꯥꯟꯒꯤ ꯁꯤꯁꯨ ꯐꯖꯔꯤꯅꯦ꯫ ꯌꯦꯅꯝꯁꯦ ꯐꯖꯔꯤꯌꯦ, ꯄꯥꯛ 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 ꯂꯥꯎꯏ ꯃꯥꯏ꯫ ꯊꯪꯅꯕꯁꯤꯒꯤ ꯀꯩꯅꯣ, ꯏꯁꯤꯡ ꯆꯥꯏ ꯋꯥꯏ ꯄꯤꯔꯝꯕꯁꯤꯗꯤ ꯃꯥꯏꯁꯤꯗꯤ ꯂꯣꯏꯔꯝꯃꯅꯤꯕꯣ꯫ ꯏꯃꯥ, ꯃꯥꯏꯁꯤꯗꯤ ꯀꯪ ꯂꯣꯏꯔꯝꯃꯦ꯫ ꯑꯩꯗꯤ ꯀꯪꯉꯦ꯫ ꯁꯤꯁꯤꯗ ꯑꯃ ꯉꯥꯏꯔꯦ, ꯑꯇꯩꯁꯤꯗꯤ ꯀꯪꯉꯦ ꯂꯣꯏꯅ꯫ ꯍꯣꯏ, ꯈꯨꯗꯩ ꯁꯦꯠꯄ꯫ ꯈꯨꯗꯩ ꯁꯦꯠꯄ꯫ ꯆꯧ, ꯌꯦꯟꯗꯦꯝ ꯍꯥꯞꯇ꯭ꯔꯤ, ꯆꯧ꯫ ꯍꯣꯏꯅꯦ, ꯃꯣꯏ ꯏꯔꯨ ꯊꯣꯛ ꯂꯣꯏꯈ꯭ꯔꯦ, ꯑꯩꯗꯤ ꯊꯣꯛꯇ꯭ꯔꯤ꯫ ꯑꯩ ꯂꯣꯏꯔꯕꯅꯤꯅ ꯀꯨꯝꯊꯔꯒꯦ, ꯑꯩ ꯑꯃꯨꯛ ꯏꯔꯨ ꯊꯣꯛꯎꯈꯤꯒꯦ꯫ ꯑꯩꯁꯨ ꯏꯔꯨ ꯊꯣꯛꯄ ꯂꯣꯏꯔꯒ ꯙꯨꯞ ꯊꯥꯗꯣꯛ ꯂꯣꯏꯔꯦ꯫ ꯑꯩꯈꯣꯏ ꯏꯅꯦꯝꯕꯣꯛ ꯐꯤꯂꯝ ꯌꯦꯡꯉꯦ, ꯑꯗꯨꯒ ꯍꯧꯖꯤꯛ ꯆꯥꯅꯕ ꯇꯧꯔꯒꯦ꯫ ꯐꯤꯂꯝ ꯅꯨꯡꯉꯥꯏꯕ꯭ꯔꯥ, ꯏꯅꯦꯝꯕ? ꯀꯔꯤ ꯃꯃꯤꯡ ꯍꯥꯏꯕ? ꯃꯉꯥꯜ ꯍꯥꯏꯅꯤ꯫ ꯃꯉꯥꯜ꯫ ꯃꯉꯥꯜ ꯍꯥꯏꯕ꯫ ꯈꯤꯇꯪ ꯌꯦꯡꯍꯟꯒꯦ, ꯀꯣꯄꯤꯔꯥꯏꯠ ꯂꯥꯛꯀꯗ꯭ꯔꯥ ꯈꯪꯗꯦ꯫ ꯑꯩꯈꯣꯏ ꯁꯤ ꯌꯨꯝꯗꯒꯤ ꯄꯨꯔꯛꯄ ꯒꯤꯅꯝ ꯅꯝꯕꯤ ꯃꯣꯔꯣꯛꯅꯤ ꯌꯦꯡꯉꯨ꯫ ꯒꯤꯅꯝ ꯅꯝꯕꯤ ꯃꯣꯔꯣꯛꯁꯦ ꯍꯧꯖꯤꯛꯅꯦ ꯃꯇꯝ ꯀꯩꯅꯣ ꯇꯧꯔꯦꯕ, ꯃꯇꯝꯁꯦ ꯅꯠꯇ꯭ꯔꯕ ꯀꯩꯅꯣ ꯈꯪꯗꯦ, ꯄꯥꯟꯕ ꯆꯤꯟꯊꯔꯛꯄꯒꯤꯔ ꯀꯩꯅꯣ ꯈꯪꯗꯦꯕ꯫ ꯑꯗꯨꯅ ꯈꯔꯗꯤ ꯒꯤꯅꯝ ꯅꯝꯕꯤ ꯃꯣꯔꯣꯛꯁꯦ ꯋꯥꯠꯄꯨꯗꯤ ꯋꯥꯠꯂꯦ, ꯑꯗꯨꯏꯁꯨ ꯑꯄꯥꯟꯕꯁꯤꯡꯗꯣ ꯂꯣꯏ ꯍꯦꯛꯇꯣꯔꯛꯑꯦꯕ꯫ ꯑꯗꯣ ꯍꯧꯖꯤꯛꯁꯤ ꯑꯉꯥꯡꯕꯁꯤꯡꯁꯤꯅ ꯃꯔꯨ ꯈꯛꯇꯪ ꯂꯧꯒꯦ ꯍꯥꯏꯅ ꯈꯟꯕ ꯑꯩꯅ꯫ ꯑꯗꯣ ꯍꯧꯖꯤꯛꯁꯦ ꯈꯔ ꯃꯦꯠꯄꯒꯤ ꯑꯃꯅꯤ, ꯑꯗꯨ ꯃꯦꯠꯇꯣꯏꯁꯦ ꯁꯤ ꯈꯔ, ꯁꯤ ꯀꯣꯔꯣꯛ ꯀꯣꯏꯕꯁꯤꯁꯨ ꯀꯩꯅꯣ ꯈꯪꯗꯦ꯫ ꯒꯣꯜ ꯃꯣꯔꯣꯛ ꯍꯥꯏꯕꯅꯤ꯫ ꯒꯣꯜ ꯃꯣꯔꯣꯛ꯫ ꯒꯤꯅꯝ ꯅꯝꯕꯤ ꯑꯃꯒ ꯍꯥꯞꯄꯒꯦ, ꯑꯇꯩ ꯑꯍꯨꯝ ꯃꯔꯤꯒ ꯍꯥꯞꯆꯤꯜꯂꯒꯦ ꯑꯃꯁꯦ꯫ ꯁꯤꯅ ꯃꯦꯠꯁꯜꯂꯅꯤ꯫ ꯑꯩꯈꯣꯏ ꯏꯅꯦꯝꯕꯣꯛꯇ ꯑꯣꯜꯂꯛꯑꯒꯦ, ꯑꯇꯩꯗꯤ ꯐꯨꯔꯤꯠ ꯂꯤꯠꯅꯗꯕꯅꯤꯅ ꯃꯣꯏ ꯆꯔꯥ ꯋꯥꯟꯅꯔꯤ꯫ ꯑꯩꯒꯤꯁꯨ ꯆꯥ ꯂꯣꯏꯔꯦ, ꯆꯥꯍꯧ ꯆꯦꯡꯄꯥꯛꯀ ꯑꯁꯤꯒ ꯆꯥꯔꯅꯤ꯫ ꯁꯤꯗ ꯑꯩꯈꯣꯏ ꯉꯔꯥꯡ ꯄꯨꯔꯛꯄꯒꯤ ꯄꯣꯠꯁꯦ ꯐꯖꯅ ꯆꯥꯏꯔꯤꯕ, ꯂꯣꯏꯁꯤꯟꯗ꯭ꯔꯤ ꯍꯥꯏꯕꯅꯦ꯫ ꯅꯨꯡꯗꯥꯡ ꯁꯨꯝ ꯊꯨꯡꯉꯕꯅꯤꯅ ꯄꯔꯞ ꯄꯔꯞ ꯍꯤꯟꯖꯥꯡꯁꯨ ꯂꯩꯔꯝꯗꯦ꯫ ꯊꯨꯝꯖꯥꯛꯄꯤ ꯌꯨꯝꯗꯒꯤ ꯄꯨꯔꯛꯏ ꯊꯨꯝꯖꯥꯛꯄꯤꯗꯣ ꯑꯥꯂꯨꯒ ꯇꯧꯔꯒ ꯊꯣꯡꯖꯤꯜꯂꯦ꯫ ꯑꯗꯨꯒ ꯑꯩꯗꯤ ꯆꯥꯊꯣꯛ ꯂꯣꯏꯔꯒ ꯑꯗꯨꯝ ꯍꯤꯞꯅꯔꯦꯕꯅꯦ꯫ ꯑꯗꯣ ꯁꯤ ꯄꯣꯠ ꯄꯨꯔꯛꯄꯁꯤꯡꯁꯦ ꯁꯨꯝ ꯂꯩꯔꯦ꯫ ꯁꯤꯗ ꯑꯩꯈꯣꯏ ꯌꯨꯝꯗꯒꯤꯒ ꯎꯁꯣꯏꯒ ꯂꯩꯔꯤ, ꯂꯣꯇꯥꯒ ꯂꯩ, ꯀꯤꯍꯣꯝ, ꯑꯗꯩꯗꯤ ꯁꯤ ꯎꯇꯣꯡ ꯇꯣꯡꯉꯥꯁꯦ ꯂꯩ꯫ ꯑꯗꯨꯒꯩꯗꯤ ꯁꯤꯗꯁꯨ ꯄꯣꯠ ꯆꯩ ꯍꯥꯞꯄꯛꯄ ꯀꯗꯥꯏ ꯀꯗꯥꯏ ꯃꯐꯝꯗ ꯍꯥꯞꯈ꯭ꯔꯣ ꯑꯩ ꯀꯔꯤ ꯀꯔꯤ ꯄꯣꯠꯅꯣ ꯁꯨꯝ ꯂꯣꯏ ꯄꯨꯊꯣꯔꯒ ꯑꯃꯨꯛ ꯈꯪꯕ ꯍꯥꯏꯅꯤ꯫ ꯑꯗꯣ ꯑꯩꯈꯣꯏ ꯃꯃꯥꯗꯁꯨꯅꯦ ꯎꯁꯣꯏꯗꯤ ꯑꯃꯈꯛ ꯄꯤꯖꯔꯝꯃꯦ, ꯑꯗꯣ ꯑꯅꯤꯈꯛ ꯄꯨꯔꯛꯑꯦ꯫ ꯑꯅꯤꯈꯛꯁꯤꯅꯅꯦ, ꯁꯤꯅ ꯑꯃꯈꯛ ꯑꯩꯈꯣꯏ ꯆꯥꯔꯅꯤ, ꯑꯃꯈꯛ ꯃꯤꯉꯣꯟꯗꯅꯦ ꯄꯤꯎꯔꯅꯤ꯫ ꯁꯤꯗ ꯂꯩꯃꯤꯟꯅꯕ ꯑꯃꯗ ꯄꯤꯎꯔꯅꯤ꯫ ꯑꯗꯨꯒꯩꯗꯤ ꯁꯤ ꯀꯔꯤꯅꯣ? ꯑꯩꯈꯣꯏ ꯖꯥꯏꯅꯥꯗꯨꯅꯦꯕ ꯑꯩꯅꯦ꯫ ꯑꯩꯈꯣꯏ ꯌꯨꯝꯗ ꯌꯥꯝ ꯍꯧꯔꯝꯃꯦꯕ ꯄꯥꯝꯕꯤꯅꯦ, ꯖꯥꯏꯅꯥ ꯄꯥꯝꯕꯤ꯫ ꯑꯗꯨꯗꯤ ꯃꯅꯥ ꯑꯍꯨꯝ ꯃꯔꯤꯈꯛ ꯑꯩꯅ ꯃꯃꯥꯗ ꯍꯥꯞꯄꯣ ꯍꯥꯏꯗꯣ ꯍꯥꯞꯄꯛꯏꯅꯦ꯫ ꯉꯥ ꯃꯆꯥ ꯐꯪꯗꯣꯏꯔꯥ ꯐꯪꯉꯣꯏꯗ꯭ꯔꯥ ꯈꯪꯗꯦ꯫ ꯑꯗꯣ ꯍꯧꯖꯤꯛꯁꯦ ꯑꯩꯒꯤ ꯆꯥ ꯊꯛꯎꯈꯤꯒꯦ ꯁꯣꯝꯗ ꯐꯝꯃꯒ꯫ ꯆꯥꯕ ꯂꯣꯏꯔꯕꯣ ꯏꯅꯦꯝꯕꯣꯛ? ꯑꯩꯁꯨ ꯍꯧꯖꯤꯛ ꯆꯥꯔꯒꯦ꯫ ꯍꯧꯖꯤꯛ ꯆꯥ ꯊꯛꯄ ꯂꯣꯏꯔꯕꯅꯤꯅ, ꯑꯗꯨꯒ ꯍꯧꯖꯤꯛꯁꯦ ꯑꯩꯒꯤ ꯉꯔꯥꯡ ꯄꯨꯔꯨꯕ, ꯑꯩꯈꯣꯏꯅ ꯄꯨꯔꯨꯕ ꯕꯦꯒꯁꯤꯡꯁꯦ ꯁꯨꯗꯣꯛꯑꯅꯤ꯫ ꯑꯗꯨ ꯀꯥꯕꯣꯛ ꯀꯥꯕꯣꯛ ꯁꯨꯝ ꯁꯨꯗꯣꯛꯑꯅꯤ ꯍꯥꯏꯕꯅꯦ꯫ ꯑꯗꯨꯒꯩꯗꯤ ꯐꯤꯔꯣꯟꯁꯨ ꯃꯌꯥꯝ ꯑꯃꯅꯤ, ꯐꯤꯔꯣꯟ ꯈꯔ ꯁꯨꯗꯣꯛꯑꯅꯤ, ꯐꯤꯔꯣꯟ ꯈꯔ ꯑꯃꯗꯤ ꯆꯥꯏꯅ ꯂꯩꯔꯤ꯫ ꯑꯗꯨ ꯁꯤꯗꯩꯁꯤꯁꯨ ꯑꯝꯇ ꯁꯤꯟꯗꯣꯛꯈꯤꯒꯦ꯫ ꯑꯗꯨ ꯑꯣꯏꯗꯤ ꯑꯩꯈꯣꯏ, ꯑꯗꯨꯒ ꯁꯤꯗꯁꯨ ꯆꯥꯏꯔꯤꯕ ꯃꯌꯥꯝ ꯐꯤꯔꯣꯜ ꯅꯠꯇꯁꯦ ꯁꯤꯗꯩ ꯈꯟꯗꯣꯛꯑꯒ ꯈꯔ ꯁꯨꯕ ꯌꯥꯕꯉꯩ ꯈꯔ ꯁꯨꯗꯣꯛꯑꯦ꯫ ꯑꯗꯨ ꯑꯣꯏꯗꯤ ꯏꯁꯤꯡ ꯌꯥꯝꯅ ꯂꯣꯏꯔꯅꯦꯕ, ꯑꯗꯨꯅ ꯍꯌꯦꯡ ꯈꯔ ꯁꯨꯅꯕ ꯊꯝꯃꯦ꯫ ꯑꯗꯨꯒ ꯑꯩꯗꯤ ꯆꯥꯏꯔꯤꯕ ꯃꯌꯥꯝꯁꯦ ꯑꯃꯨꯛ ꯈꯖꯤꯛꯀꯤ ꯅꯠꯇꯦ꯫ ꯑꯗꯣ ꯑꯩ ꯐꯤꯁꯦ ꯁꯨꯅꯕ ꯇꯧꯒꯦ꯫ ꯁꯤꯗꯩ ꯎꯁꯣꯏꯒꯁꯦ ꯂꯧꯊꯣꯛꯇ꯭ꯔꯁꯨ ꯁꯨꯝ ꯕꯦꯒꯁꯦ ꯁꯨꯝ ꯊꯝꯃꯁꯤꯔ ꯀꯩꯅꯣ, ꯆꯥꯏꯗꯩ ꯁꯔꯨꯛꯄꯨꯗꯤ꯫ ꯀꯣꯟꯅꯪꯗ ꯇꯧꯔꯒꯦ, ꯅꯨꯡꯁꯥ ꯆꯠꯈ꯭ꯔꯗꯤ ꯅꯨꯡꯉꯥꯏꯔꯣꯏ, ꯐꯤ ꯍꯥꯟꯅ ꯁꯨꯗꯣꯛꯅꯕ ꯇꯧꯒꯦ꯫ ꯑꯁ, ꯅꯣꯡꯕꯨ ꯂꯥꯛꯑꯦꯅꯦ ꯑꯩꯒꯤ ꯐꯤ ꯐꯧ ꯂꯣꯏꯔꯛꯄꯗ꯫ ꯀꯃꯥꯏꯅ ꯇꯧꯗꯣꯏꯅꯣ ꯁꯤꯕꯨ? ꯈꯨꯃꯝꯁꯦ ꯌꯦꯡꯉꯨꯅꯦ ꯅꯣꯡꯁꯦ꯫ ꯑꯁ, ꯆꯨꯗꯣꯔꯤ꯫ ꯀꯪꯍꯧꯗꯕ꯭ꯔꯥ ꯀꯩꯅꯣ ꯑꯩꯒꯤ ꯀꯩꯅꯣꯁꯦ, ꯐꯤꯔꯣꯟꯁꯤꯡꯁꯦ꯫ ꯑꯁ, ꯅꯣꯡ ꯇꯥꯔꯛꯇꯣꯔꯦ꯫ ꯑꯩꯈꯣꯏ ꯏꯅꯦꯝꯕꯣꯛ ꯀ꯭ꯋꯥ ꯐꯧꯗꯣꯛꯑꯝꯃꯤ ꯃꯥꯜꯂꯦ, ꯌꯨꯝꯗꯒꯤ ꯀ꯭ꯋꯥ ꯈꯔ ꯄꯨꯔꯛꯄꯅꯤ, ꯀ꯭ꯋꯥ ꯐꯧꯗꯣꯛꯑꯝꯃꯤ ꯃꯥꯜꯂꯦ꯫ ꯁꯨ ꯀꯥꯈꯠꯂꯦ꯫ ꯅꯣꯡꯕꯨ ꯂꯥꯛꯑꯦꯗ, ꯄꯨꯡꯃꯝ ꯃꯝꯅ ꯂꯥꯛꯏ ꯅꯣꯡ, ꯀꯃꯥꯏꯅ ꯇꯧꯗꯣꯏꯅꯣ ꯈꯪꯗꯦ꯫ ꯎꯐ꯫ ꯉꯥꯛꯇꯪ ꯂꯩꯕꯨꯗꯤ ꯀꯪꯒꯅꯤ꯫ ꯑꯩꯅ ꯀ꯭ꯋꯥꯁꯦ ꯄꯨꯊꯈ꯭ꯔꯁꯦ ꯈꯜꯂꯤꯕ, ꯅꯣꯡꯀꯨꯞ ꯇꯥꯔꯛꯑꯗꯤꯅ꯫ ꯑꯁ, ꯅꯣꯡꯁꯤꯕꯨ ꯇꯥꯠ ꯇꯧꯔꯝꯃꯒ ꯈꯔ ꯐꯈꯤꯗꯣꯏꯅꯣ ꯈꯪꯗꯦ꯫ ꯐꯤꯔꯣꯟꯁꯨ ꯑꯃꯨꯛ ꯃꯅꯨꯡꯗ ꯄꯨꯁꯜꯂꯦ꯫ ꯑꯃꯨꯛ ꯐꯧꯗꯣꯛ, ꯑꯃꯨꯛ ꯄꯨꯁꯟ, ꯑꯃꯨꯛ ꯐꯧꯗꯣꯛ, ꯑꯃꯨꯛ ꯄꯨꯁꯟ ꯇꯧꯗꯣꯔꯤ꯫ ꯐꯈ꯭ꯔꯦꯅꯦ ꯑꯃꯨꯛ ꯅꯣꯡꯁꯦ꯫ ꯑꯁ, ꯑꯁ, ꯐꯖꯅ ꯍꯩꯊꯔꯦ ꯅꯣꯡꯁꯦ꯫ ꯁꯥꯕꯒꯤ ꯈꯜꯂꯒꯗꯤ ꯅꯣꯡ ꯆꯨꯕꯁꯦ ꯅꯨꯡꯉꯥꯏꯕ, ꯑꯗꯨꯒ ꯐꯤ ꯀꯪꯍꯧꯗꯕꯒꯤꯗꯤ ꯅꯨꯡꯉꯥꯏꯇꯔꯦ꯫ ꯑꯁ, ꯅꯨꯡꯉꯥꯏꯔꯦ, ꯈꯔ ꯏꯪꯊꯔꯕꯅꯤꯅ ꯅꯣꯡ ꯐꯖꯅ ꯆꯨꯔꯦ꯫ ꯑꯗꯣ ꯑꯩ ꯅꯥꯆꯣꯝ ꯌꯥꯎꯗꯕ ꯌꯦꯡꯉꯨ꯫ ꯑꯗꯣ ꯅꯥꯆꯣꯝ ꯃꯃꯥꯡꯗ ꯑꯩꯅꯅꯦ ꯀꯩꯅꯣ ꯇꯧꯕꯒꯤꯅꯦ, ꯁꯥꯗꯣꯛꯍꯟꯕꯒꯤꯅꯦ ꯍꯥꯏꯅ ꯇꯧꯕꯗꯣ ꯁꯥꯗꯣꯛꯇꯔꯦ ꯃꯌꯥꯝ꯫ ꯃꯌꯥꯝꯅꯁꯨꯅꯦ, ꯄꯣꯠꯇꯣ ꯊꯥꯔꯤ, ꯄꯣꯠ ꯐꯖꯩ ꯈꯣꯠꯆꯩ ꯍꯥꯏꯅꯅꯦ ꯍꯥꯏꯕꯗꯨꯗꯤꯅꯦ, ꯁꯅꯥ ꯃꯆꯨꯒ ꯐꯖꯩ ꯍꯥꯏꯅ ꯍꯥꯏꯕꯗꯣ ꯑꯩꯁꯨꯅꯦ ꯊꯨꯒꯥꯏꯕ ꯄꯥꯝꯗꯦꯕ, ꯍꯥꯟꯅꯗꯩ ꯑꯗꯨꯝ ꯁꯤꯔꯛꯄꯅꯤꯅꯅꯦ꯫ ꯑꯗꯣ ꯍꯧꯖꯤꯛ ꯈꯔ ꯁꯦꯝꯗꯣꯛ ꯁꯦꯝꯖꯤꯟ ꯈꯔ ꯇꯠꯇꯩ ꯇꯧꯕ ꯈꯣꯠꯄꯒꯗꯣ ꯁꯦꯝꯗꯣꯔꯛꯄꯗꯒꯤꯗꯤ ꯑꯃꯨꯛ ꯈꯤꯇꯪ ꯈꯤꯇꯪꯗꯤ ꯑꯃꯨꯛ ꯊꯥꯔꯞ ꯊꯥꯔꯞ ꯆꯠꯂꯦ꯫ ꯑꯗꯨꯅ ꯑꯗꯣ ꯅꯥꯆꯣꯝꯁꯦ ꯁꯨꯝ ꯁꯤꯖꯜꯂꯒꯦ꯫ ꯅꯥꯆꯣꯝ ꯌꯥꯎꯗꯕꯁꯦ ꯅꯨꯡꯉꯥꯏꯇꯦꯕ꯫ ꯌꯨꯝꯗꯒꯤ ꯄꯨꯔꯒ ꯂꯥꯛꯑꯦ ꯃꯃꯥꯅ ꯄꯤꯁꯜꯂꯛꯄꯒꯅꯦ꯫ ꯑꯗꯣ ꯍꯧꯖꯤꯛ ꯂꯪꯗꯤ ꯂꯪꯊꯣꯛꯑꯦ꯫ ꯑꯩ ꯅꯥꯆꯣꯝꯁꯦ ꯁꯦꯡꯗꯣꯔꯛꯑꯕꯅꯤꯅ ꯁꯨꯅꯥꯅꯅꯦ꯫ ꯑꯩꯁꯦ ꯅꯥꯆꯣꯝꯁꯦ ꯑꯍꯟꯕ ꯑꯗꯨꯃꯥꯏꯅ ꯇꯧꯈ꯭ꯔꯦꯀꯣ꯫ ꯍꯥꯏꯗꯤ, ꯑꯄꯥ ꯑꯄꯥꯕ ꯃꯐꯝꯁꯦ, ꯑꯁꯥꯏ ꯃꯐꯝꯒꯁꯦ ꯇꯦꯛꯎꯔꯕꯅꯦꯕ꯫ ꯑꯁꯤꯁꯦꯔꯥ? ꯑꯁꯤꯁꯦ ꯅꯠꯇꯦ, ꯑꯁꯤꯁꯦ ꯑꯣꯏꯔ ꯃꯥꯜꯂꯦ꯫ ꯑꯁꯤ ꯃꯐꯝꯗꯨ, ꯑꯩꯁꯦ ꯃꯐꯝꯁꯦ ꯇꯦꯛꯄꯅꯦꯕ, ꯁꯝꯖꯜꯂꯦ꯫ ꯑꯗꯨꯒ ꯑꯩꯗꯤ ꯑꯩꯁꯦ ꯈꯔ ꯁ꯭ꯋꯥꯏꯁꯦ ꯑꯄꯥ ꯑꯄꯥꯕꯒꯁꯦ ꯂꯣꯏꯅ ꯁꯝꯖꯟꯕꯤꯔꯦ, ꯊꯥꯔꯛꯑꯦ꯫ ꯍꯧꯖꯤꯛ ꯐꯅ ꯀꯨꯏꯅ ꯑꯃꯃꯨꯛ ꯆꯠꯂꯅꯤ꯫ ꯍꯥꯟꯅꯗꯒꯤ ꯁꯨꯝ ꯁꯤꯔꯛꯄꯅꯤꯅꯅꯦ, ꯑꯁꯨꯝ ꯑꯩꯒꯤꯁꯤꯅ ꯀꯩꯅꯣ ꯇꯧꯋꯦꯕ, ꯅꯨꯡꯉꯥꯏꯌꯦꯕꯅꯦ꯫ ꯁꯤꯖꯜꯂꯒꯦ꯫ ꯁꯤꯔꯦ ꯑꯩ ꯅꯥꯆꯣꯝꯁꯦ꯫ ꯂꯪꯉꯕꯅꯤꯅ ꯐꯖꯊꯣꯛꯑꯦ꯫ ꯑꯗꯣ ꯑꯩꯈꯣꯏ ꯍꯧꯖꯤꯛꯁꯦꯅꯦ, ꯇ꯭ꯔꯦꯟ, ꯍꯟꯗꯛꯇꯤ ꯇ꯭ꯔꯦꯟꯁꯦ ꯆꯠꯈꯤꯕꯁꯨ ꯇ꯭ꯔꯦꯟꯅ, ꯍꯜꯂꯛꯄꯁꯨ ꯇ꯭ꯔꯦꯟꯅ, ꯑꯗꯨꯅ ꯀꯣꯛꯁꯦ ꯉꯥꯎꯔꯤ ꯉꯥꯎꯔꯤ ꯑꯗꯨꯝ ꯇꯧꯔꯤꯕ꯫ ꯇ꯭ꯔꯦꯟꯁꯦ ꯅꯣꯝꯕꯅꯤꯅꯅꯦ, ꯍꯥꯏꯗꯤ ꯅꯛꯁꯜꯂꯛꯑꯒꯁꯨ, ꯌꯥꯝꯅ ꯑꯊꯥꯞꯄ ꯂꯝ ꯅꯠꯇ꯭ꯔꯒꯁꯨ ꯑꯗꯨꯝꯅꯦ, ꯇ꯭ꯔꯦꯟꯒꯤ ꯍꯥꯏꯕꯗꯣ ꯑꯗꯨꯝ ꯏꯁꯥꯁꯦ ꯁꯨꯝ ꯍꯥꯏꯅ ꯂꯩꯕ ꯑꯗꯨꯃꯥꯏꯅ ꯇꯧꯋꯦ꯫ ꯑꯗꯨꯅ ꯉꯔꯥꯡꯒꯁꯦ ꯑꯩ ꯌꯨꯝꯗꯩꯒ ꯇꯧꯔꯛꯇ꯭ꯔꯦ, ꯑꯗꯨꯝ ꯇ꯭ꯔꯦꯟꯗ ꯁꯨꯝ ꯐꯝꯃꯒ, ꯀꯥꯈꯠꯂꯒ ꯑꯗꯨꯝ ꯍꯤꯞꯄꯒ ꯂꯥꯛꯑꯦ꯫ ꯑꯉꯥꯡ ꯂꯥꯎꯅꯕ ꯈꯣꯠꯅꯕꯒ ꯇꯧꯕꯗ ꯑꯗꯨꯝ ꯌꯧꯕꯁꯨ ꯍꯜꯂꯦ꯫ ꯑꯗꯨꯅ ꯑꯩꯅ ꯚꯤꯗꯤꯑꯣꯒꯗꯤ ꯁꯦꯝꯗ꯭ꯔꯦꯕ꯫ ꯑꯗꯨ ꯌꯨꯝ ꯂꯥꯛꯄꯒ ꯑꯃꯨꯛ ꯌꯨꯝ ꯆꯠꯄ ꯍꯥꯏꯁꯦ, ꯊꯣꯡ ꯕꯟ ꯑꯣꯏꯔꯝꯃꯒꯁꯨ, ꯊꯣꯡ ꯂꯣꯟꯅ ꯊꯝꯃꯝꯃꯒꯁꯨꯅꯦ, ꯂꯣꯏꯁꯟꯕ ꯈꯣꯠꯆꯟꯕ ꯇꯧꯔ ꯆꯥꯛ ꯆꯥ ꯂꯣꯏꯔꯛꯄꯗ ꯑꯗꯨꯝ ꯃꯇꯝ ꯆꯪꯈ꯭ꯔꯦ꯫ ꯑꯗꯨꯅꯁꯨ ꯑꯩꯁꯨ ꯋꯥꯔꯦꯅꯦ ꯑꯩ ꯈꯪꯅꯅꯦ꯫ ꯑꯗꯨꯒ ꯑꯩ ꯚꯤꯗꯤꯑꯣꯁꯨ ꯈꯔ ꯊꯥꯡꯒꯠꯇꯕ ꯃꯃꯥꯡꯒꯤꯁꯨ ꯑꯗꯨꯝ ꯂꯩꯌꯦꯕ꯫ ꯑꯗꯨꯅ ꯑꯩ ꯚꯤꯗꯤꯑꯣꯁꯨ ꯀꯌꯥ ꯇꯧꯅꯤꯡꯗ꯭ꯔꯦꯕ, ꯃꯦꯃꯣꯔꯤ ꯐꯨꯜ ꯑꯣꯏꯈ꯭ꯔꯅꯤ ꯍꯥꯏꯅꯅꯦ꯫ ꯑꯗꯨꯅ ꯂꯥꯛꯄꯒꯤ ꯚꯤꯗꯤꯑꯣ, ꯆꯠꯈꯤꯕ ꯚꯤꯗꯤꯑꯣꯒꯗꯤ ꯃꯔꯛ ꯃꯔꯛꯇ ꯃꯌꯥꯝ ꯇꯧꯔꯛꯇꯕ ꯌꯥꯎꯔꯦꯗ꯫ ꯌꯨꯝꯗꯁꯨ ꯑꯗꯨꯝ ꯃꯌꯥꯝ ꯑꯩꯈꯣꯏ ꯂꯥꯡꯅꯕꯅꯤꯅꯅꯦ, ꯚꯤꯗꯤꯑꯣꯒ ꯁꯦꯝꯗꯕ ꯃꯌꯥꯝ ꯑꯃꯁꯨ ꯌꯥꯎꯔꯦ꯫ ꯁꯨꯝ ꯈꯔ ꯈꯔ ꯂꯧꯕ ꯉꯝꯕꯁꯦ, ꯁꯨꯝ ꯂꯧꯕ ꯉꯝꯕꯁꯦ ꯑꯗꯨꯝ ꯚꯤꯗꯤꯑꯣ ꯇꯧꯍꯧꯔꯁꯨ ꯍꯥꯏꯅꯅꯦ꯫ ꯑꯁꯤ ꯚꯤꯗꯤꯑꯣꯒꯁꯦ ꯀꯔꯝꯕ ꯃꯇꯝꯗ ꯆꯠꯇꯣꯏꯅꯣ ꯈꯪꯗꯦ, ꯃꯃꯥꯡꯒꯤ ꯚꯤꯗꯤꯑꯣ ꯈꯔ ꯂꯩꯔꯤꯑꯕ꯫ ꯍꯞꯇꯥꯃꯨꯛ ꯁꯨꯖꯜꯂꯛꯑꯦ ꯑꯩꯅ ꯊꯥꯡꯒꯠꯂꯛꯇ꯭ꯔꯤꯁꯦ꯫ ꯚꯤꯗꯤꯑꯣꯁꯦ ꯏꯗꯤꯇꯤꯡ ꯇꯧꯕ ꯇꯟꯕꯒꯤꯅꯦ꯫ ꯑꯗꯣ ꯉꯁꯤꯗꯤ ꯋꯦꯗꯔꯒꯁꯦ ꯈꯔꯗꯤ ꯅꯨꯡꯉꯥꯏꯔꯦ꯫ ꯍꯧꯖꯤꯛ ꯐꯤ ꯁꯨ ꯂꯣꯏꯔꯛꯄꯗ ꯍꯧꯖꯤꯛ ꯑꯃꯨꯛ ꯆꯥꯛ ꯊꯣꯡꯕ ꯃꯇꯝ ꯌꯧꯔꯦ꯫ ꯉꯥꯛꯇꯪ ꯄꯣꯊꯥꯒꯦ ꯇꯧꯕ꯫ ꯀꯩ ꯏꯟꯖꯥꯡꯅꯣ ꯊꯣꯡꯗꯣꯏꯁꯦ ꯈꯪꯗꯦ꯫ ꯀꯩꯀꯩ ꯄꯣꯔꯛꯑꯒꯦ? ꯑꯩꯈꯣꯏ ꯃꯄꯥꯁꯨ ꯀꯦꯟꯇꯤꯟꯗꯒꯤ ꯍꯤꯟꯖꯥꯡ ꯅꯥꯄꯤ ꯈꯔ ꯂꯩꯔꯨꯕꯅꯤ꯫ ꯉꯔꯥꯡ ꯅꯨꯡꯗꯥꯡꯗꯤ ꯍꯤꯟꯖꯥꯡ ꯅꯥꯄꯤ ꯂꯩꯇꯅ ꯃꯃꯥꯡꯗ ꯌꯨꯝ ꯆꯠꯇ꯭ꯔꯤꯉꯩꯗ ꯑꯄꯦꯜ, ꯑꯄꯦꯜ ꯍꯥꯏꯅꯦ, ꯀꯔꯤ, ꯑꯥꯂꯨ ꯑꯃ ꯑꯅꯤꯈꯛ ꯂꯩꯕ, ꯑꯗꯨꯒ ꯉꯥꯔꯤ ꯌꯨꯝꯗꯒꯤ ꯄꯨꯔꯛꯄ ꯊꯨꯝꯖꯥꯛꯄꯤꯒꯗꯤ ꯑꯗꯨꯝ ꯆꯥꯁꯜꯂꯦ꯫ ꯑꯗꯨꯒꯩꯗꯤ ꯍꯧꯖꯤꯛꯁꯤ ꯑꯌꯨꯛꯁꯤꯗꯤ ꯆꯔꯥ ꯁꯨꯝ ꯆꯥꯁꯜꯂꯦ꯫ ꯌꯨꯝꯗꯒꯤꯕꯨꯗꯤ ꯄꯣꯔꯛꯑꯦꯕ, ꯎꯁꯣꯏ ꯄꯣꯔꯛꯏ, ꯑꯗꯨ ꯑꯩ ꯂꯣꯇꯥꯒꯁꯨ ꯀꯩ ꯌꯥꯎꯔꯛꯑꯦꯕ, ꯑꯗꯨꯁꯨ ꯄꯣꯠ ꯉꯥ ꯌꯥꯎꯗ꯭ꯔꯗꯤꯀꯣ ꯍꯥꯎꯐꯝ ꯂꯩꯇꯦꯕ꯫ ꯀꯥꯡꯁꯣꯏꯗ ꯊꯣꯡꯉꯒꯁꯨ, ꯏꯔꯣꯟꯕ ꯇꯧꯔꯒꯁꯨ, ꯀꯥꯡꯁꯣꯏ ꯊꯣꯡꯒꯗꯕ ꯑꯣꯏꯔꯁꯨ, ꯏꯔꯣꯟꯕꯕꯨ ꯇꯧꯒꯗꯕ ꯑꯣꯏꯔꯁꯨ꯫ ꯑꯗꯣ ꯍꯧꯖꯤꯛꯁꯦ ꯌꯨꯝꯗꯒꯤꯅꯦ ꯌꯦꯔꯨꯝ, ꯌꯨꯝꯗ ꯀꯣꯛꯄ ꯁꯟ, ꯀꯩꯅꯣ, ꯉꯥꯅꯨꯒꯤꯅꯦ, ꯁꯟꯒꯤ ꯍꯥꯏꯔꯦ, ꯉꯥꯅꯨꯒꯤ ꯌꯨꯝꯗ ꯀꯣꯛꯄ ꯀꯩꯅꯣ ꯂꯩꯌꯦꯕ, ꯃꯔꯨꯝ ꯄꯣꯔꯛꯑꯦꯕ꯫ ꯑꯗꯣ ꯑꯂꯤꯁꯦ ꯃꯔꯤꯔ ꯀꯩꯅꯣ ꯄꯨꯔꯛꯄꯅꯦ, ꯑꯂꯤ ꯃꯔꯤꯗ ꯁꯤꯗ ꯃꯥꯄꯜꯂ ꯀꯩꯅꯣ ꯄꯨꯔꯛꯏ꯫ ꯑꯗꯣ ꯃꯥꯄꯜꯒ ꯌꯥꯎꯔꯛꯄꯗꯨꯗ ꯑꯃꯁꯨ ꯀꯥꯏꯈ꯭ꯔꯦ꯫ ꯑꯗꯨ ꯑꯩꯈꯣꯏꯒꯤ ꯑꯆꯧꯕ ꯌꯦꯔꯨꯝꯗꯣ, ꯍꯥꯏꯗꯤ ꯉꯥꯅꯨꯒꯤ ꯌꯦꯔꯨꯝꯁꯦ ꯆꯥꯎꯕꯅꯤꯅ ꯑꯩꯅ ꯊꯣꯡꯕ ꯑꯃꯨꯛꯇꯪ ꯆꯥꯅꯤꯡꯉꯦ ꯍꯥꯏꯕ꯫ ꯑꯁꯤꯗꯒꯤꯁꯦ ꯈꯪꯗꯦꯕꯣ, ꯃꯄꯥꯅ ꯄꯨꯔꯛꯄꯁꯦꯅꯦ ꯃꯅꯨꯡꯗ ꯔꯕꯔ ꯑꯗꯨꯃꯥꯏꯅ ꯇꯧꯔꯝꯗꯅꯅꯦ, ꯑꯗꯨꯒꯗꯤ ꯑꯗꯨꯝ ꯂꯩꯗꯔꯦꯕ ꯁꯤꯗ ꯌꯦꯔꯨꯝꯗꯣꯅꯦ꯫ ꯌꯨꯝꯗꯒꯤꯗꯨꯗꯤ ꯌꯨꯝꯗ ꯀꯣꯛꯄꯅꯤꯅ ꯁꯨꯝ ꯐꯕꯗꯣ, ꯌꯨꯝꯗ ꯀꯣꯛꯄꯅꯤꯅ ꯁꯨꯝ ꯏꯃꯤꯠꯅ ꯎꯔꯕꯅꯤꯅ ꯐꯕꯅꯤꯅꯅꯦ, ꯍꯥꯎꯁꯨ ꯍꯥꯎꯔꯕꯅꯤꯅ ꯈꯔ ꯄꯨꯔ ꯂꯥꯛꯄ꯫ ꯑꯗꯨꯗꯣ ꯍꯧꯖꯤꯛ ꯊꯣꯡꯖꯤꯜꯂꯅꯤ ꯍꯥꯏ, ꯊꯣꯡꯖꯤꯜꯂꯅꯤ꯫ ꯑꯗꯨ ꯌꯦꯔꯨꯝ ꯑꯣꯏꯅ ꯊꯣꯡꯖꯤꯜꯂ ꯍꯥꯏ ꯅꯠꯇ꯭ꯔꯣ? ꯌꯦꯔꯨꯝ ꯑꯣꯏꯅ ꯊꯣꯡꯖꯤꯜꯂꯣ, ꯏꯟꯖꯥꯡ ꯑꯣꯏꯅ ꯊꯣꯡꯖꯤꯜꯂꯣ꯫ ꯀꯔꯤꯗ? ꯑꯗꯣ ꯉꯥ ꯂꯩꯒꯗꯕꯗꯣ ꯍꯌꯦꯡꯁꯦ ꯏꯆꯟꯅꯨꯄꯤ ꯑꯃ ꯂꯥꯛꯀꯅꯤ ꯍꯥꯏꯕ, ꯏꯅꯦꯝꯇꯣꯟꯅꯅꯦ, ꯑꯩ ꯏꯆꯟꯅꯨꯄꯤꯗꯨꯒꯤ ꯄꯣꯠ ꯈꯔ ꯄꯤꯔꯛꯄ, ꯏꯆꯟꯅꯨꯄꯤꯗꯣ ꯂꯥꯛꯄꯗ ꯉꯥꯗꯣ ꯂꯩꯔꯁꯦꯅ ꯉꯁꯤꯗꯤ ꯂꯩꯗ꯭ꯔꯦ꯫ ꯍꯧꯖꯤꯛ ꯌꯦꯔꯨꯝ ꯊꯣꯡꯖꯤꯜꯂꯅꯤ, ꯅꯨꯡꯗꯥꯡ ꯏꯔꯣꯟꯕ꯭ꯔꯥ ꯀꯩꯅꯣ ꯆꯥꯁꯤꯜꯂꯅꯤ, ꯍꯌꯦꯡ ꯑꯗꯨꯝ ꯂꯥꯛꯑꯒ ꯏꯆꯟꯅꯨꯄꯤ ꯂꯥꯛꯑꯒ ꯉꯥ ꯊꯣꯡꯕ ꯍꯥꯏꯅꯤ꯫ ꯑꯩꯈꯣꯏ ꯃꯄꯥꯟ ꯀꯩꯀꯩꯅꯣ ꯍꯤꯟꯖꯥꯡ ꯅꯥꯄꯤꯗꯤ ꯈꯔ ꯂꯩꯔꯛꯑꯦ, ꯀꯣꯟꯅ ꯂꯧꯊꯣꯛꯑꯒꯦ ꯍꯧꯖꯤꯛ꯫ ꯆꯧ ꯆꯥꯔꯣꯁꯦ꯫ ꯊꯨꯝꯃꯦ, ꯊꯨꯝꯃꯦ ꯌꯥꯝꯅ꯫ ꯕꯥꯕꯨ, ꯁꯤ ꯆꯥꯔꯣ꯫ ꯃꯔꯨꯁꯤꯅ ꯑꯩꯒꯤ ꯇꯥꯔꯦ꯫ ꯑꯩꯈꯣꯏ ꯉꯔꯥꯡ ꯄꯨꯔꯛꯄ ꯄꯣꯠ ꯆꯩ ꯉꯥꯛꯇꯅꯤꯁꯦ꯫ ꯎꯁꯣꯏ ꯑꯅꯤꯈꯛ ꯂꯩꯔꯦ, ꯑꯃꯈꯛꯇꯤ ꯃꯃꯥꯗ ꯄꯤꯔꯝꯃꯦ꯫ ꯑꯁꯤꯁꯦ ꯃꯨꯗꯤ ꯃꯨꯁꯜꯂꯦ꯫ ꯑꯩꯈꯣꯏꯁꯦ ꯉꯔꯥꯡ ꯅꯍꯥꯟ ꯄꯨꯔꯛꯄꯅꯤꯒꯤ꯫ ꯑꯗꯣ ꯈꯤꯇꯪꯗꯤ ꯈꯨꯏꯖꯜꯂꯦ ꯃꯀꯨꯁꯦ꯫ ꯑꯩꯈꯣꯏꯒꯤ ꯁꯤ ꯀꯕꯔꯁꯤ ꯌꯥꯎꯕꯅꯤꯅ ꯃꯅꯨꯡꯗ ꯀꯔꯤꯝꯇ ꯇꯧꯔꯝꯃꯣꯏꯗ꯫ ꯑꯗꯨ ꯂꯣꯇꯥꯁꯦ ꯈꯨꯏꯔꯦꯅꯦ꯫ ꯅꯍꯥꯟ ꯍꯦꯛꯂꯛꯄ ꯂꯣꯇꯥꯅꯤ꯫ ꯅꯍꯥꯟꯁꯦ ꯌꯨꯝꯗ ꯂꯩꯔꯦ, ꯏꯄꯥꯝꯗ꯫ ꯑꯗꯣ ꯉꯔꯥꯡꯗꯤ ꯇꯣꯡꯉ ꯂꯥꯛꯑꯒ ꯉꯔꯥꯡ ꯅꯨꯡꯗꯥꯡ ꯑꯗꯨꯝ ꯊꯨꯡꯕꯅꯦꯕ꯫ ꯑꯗꯨꯑꯣꯏꯗꯤ ꯁꯤꯁꯤꯡꯁꯦ ꯉꯔꯥꯡꯁꯦ ꯁꯤꯗꯤ ꯃꯃꯥꯅ ꯍꯥꯄꯛꯄꯅꯦ ꯑꯩꯈꯣꯏꯒꯤꯅꯦ꯫ ꯃꯃꯥ ꯆꯥ ꯃꯅꯥ ꯑꯃ, ꯑꯩ ꯆꯥ ꯃꯅꯥ ꯂꯣꯏꯈ꯭ꯔꯦ꯫ ꯑꯗꯨꯒꯩꯗꯤ ꯑꯁꯤ ꯕꯣꯔꯤꯒ ꯁꯒꯣꯜꯁꯦꯟ ꯅꯨꯃꯤꯠ ꯆꯥꯁꯨꯅꯦ꯫ ꯑꯗꯩꯗꯤ ꯁꯤ ꯊꯨꯝꯖꯥꯛꯄꯤ ꯌꯦꯡꯉꯨ ꯀꯌꯥꯝ ꯆꯥꯎꯔꯤ꯫ ꯁꯤ ꯊꯨꯝꯖꯥꯛꯄꯤꯁꯦ ꯀꯦꯖꯤꯗꯅꯦ 380 ꯍꯥꯏ ꯃꯥꯜꯂꯦ꯫ ꯑꯗꯣ ꯃꯔꯤ ꯃꯉꯥ ꯈꯛꯇꯪꯇ ꯆꯜꯂꯦ꯫ ꯑꯃ, ꯑꯅꯤ, ꯉꯔꯥꯡ ꯑꯃ ꯊꯣꯡꯉ ꯆꯥꯈ꯭ꯔꯦ꯫ ꯑꯗꯣ ꯃꯔꯤꯈꯛꯇꯤ ꯂꯩ꯫ ꯑꯗꯨꯒ ꯁꯤ ꯍꯔꯤꯕꯣꯞꯁꯤꯅ, ꯁꯤꯅ ꯌꯨꯝꯗ, ꯑꯩꯈꯣꯏꯒꯤ ꯌꯨꯝꯗꯅꯦ ꯃꯄꯨꯝꯗꯣ ꯄꯨꯔꯛꯑꯒ ꯈꯥꯏꯕꯅꯦꯕ ꯑꯩꯈꯣꯏꯅꯅꯦ ꯁꯦꯝꯗꯣꯛꯄ꯫ ꯑꯗꯨꯒꯩꯗꯤ ꯑꯁꯤꯁꯤꯅ ꯑꯩꯈꯣꯏ ꯃꯃꯥꯅ, ꯑꯩꯅ ꯄꯣꯔꯛꯑꯦ, ꯄꯣꯔꯛꯑꯦ ꯍꯥꯏꯕꯗꯁꯨ ꯑꯩꯈꯣꯏ ꯃꯥꯅ ꯑꯃꯨꯛ ꯍꯥꯞꯆꯤꯟꯕꯤꯔꯛꯑꯦ꯫ ꯄꯥꯟꯁꯦ ꯑꯃꯨꯛ, ꯄꯥꯟꯁꯤꯅꯅꯦ ꯃꯨꯈꯤꯅꯦꯕ꯫ ꯄꯥꯟꯁꯦ ꯃꯨꯈꯤꯁꯦ ꯑꯩꯈꯣꯏ ꯁꯣꯝꯗ ꯍꯧꯖꯤꯛꯇꯤ ꯅꯧ ꯅꯧꯅ ꯊꯣꯛꯂꯛꯄꯅꯤꯅ ꯌꯥꯝꯅ ꯇꯥꯡꯉꯤ꯫ ꯑꯍꯥꯟꯕꯗ ꯌꯨꯝꯗ ꯂꯩ ꯃꯇꯝꯗ ꯏꯂꯤꯁꯥꯒ ꯄꯥꯟꯒ ꯑꯃ ꯆꯥꯈ꯭ꯔꯦ, ꯑꯗꯨꯒꯗꯅ ꯂꯨꯄꯥ 100 ꯄꯤꯌꯦꯕꯅꯦ꯫ ꯑꯗꯨꯒ ꯍꯧꯖꯤꯛ ꯑꯩꯈꯣꯏ ꯂꯥꯛꯄ ꯃꯇꯝꯗ ꯂꯨꯄꯥ 80ꯗ ꯄꯣꯔꯛꯏꯅꯤ꯫ ꯑꯗꯣ ꯍꯟꯗꯛꯇꯤ ꯆꯥꯍꯧ ꯆꯦꯡꯄꯥꯛꯁꯦ ꯃꯅꯝ ꯐꯔꯦ꯫ ꯀꯆꯦꯡ ꯀꯩꯅꯣ ꯇꯧꯔꯦ, ꯆꯥꯍꯧ ꯆꯦꯡꯄꯥꯛꯁꯦ ꯈꯔ ꯍꯥꯎꯔꯦꯕꯅꯦ ꯃꯃꯥꯡꯗꯨꯗꯩꯕꯨꯗꯤ꯫ ꯑꯗꯨꯒ ꯑꯩꯗꯤ ꯑꯁꯤꯁꯤꯡꯁꯦ ꯂꯣꯏꯁꯤꯟꯈ꯭ꯔꯒꯦ꯫ ꯑꯗꯣ ꯑꯩ ꯆꯥꯛꯁꯦ ꯊꯥꯒꯠꯂꯝꯃꯒ ꯑꯩ ꯁꯤꯁꯤꯡꯁꯦ ꯂꯣꯏꯁꯤꯟꯈ꯭ꯔꯒꯦ ꯇꯧꯕ, ꯃꯐꯝ ꯃꯐꯝꯗ ꯍꯥꯞꯆꯤꯜꯂꯒ꯫ ꯑꯗꯨꯒ ꯑꯁꯤꯁꯤꯅ ꯎꯇꯣꯡ ꯑꯣꯏ ꯃꯥꯜꯂꯦ꯫ ꯑꯁꯤꯁꯨꯅꯦ ꯁꯤꯗ ꯂꯩꯃꯤꯟꯅꯕ ꯑꯃ ꯄꯣꯟꯇ꯭ꯔꯥꯕꯨꯗꯒꯤ ꯍꯥꯄꯛꯄꯅꯦꯕ꯫ ꯑꯗꯣ ꯅꯍꯥꯟꯁꯨ ꯑꯩꯈꯣꯏ ꯆꯠꯈꯤꯕ ꯃꯇꯝꯗꯁꯨ ꯃꯣꯏꯒꯤ ꯄꯣꯠ ꯄꯨꯔ ꯆꯠꯂꯦꯕꯅꯦ꯫ ꯑꯗꯣ ꯃꯣꯏꯅꯁꯨ ꯈꯔ ꯍꯥꯄꯛꯄꯅꯤ꯫ ꯀꯩꯀꯩ ꯄꯣꯠꯅꯣꯗꯤ ꯈꯪꯗꯦ ꯁꯤꯁꯦ꯫ ꯑꯗꯣ ꯑꯃꯈꯛꯇꯤ ꯎꯇꯣꯡꯒꯤ ꯇꯣꯉꯥꯁꯦ ꯑꯩꯈꯣꯏꯒꯤꯁꯨ ꯁꯤ ꯑꯇꯦꯟꯕꯅꯦ, ꯑꯩꯈꯣꯏꯁꯤꯅ꯫ ꯃꯥꯏꯁꯤꯅ ꯑꯁꯥꯡꯕ ꯑꯣꯏ ꯃꯥꯜꯂꯦ꯫ ꯑꯃꯗꯤ ꯌꯥꯎꯔꯦ ꯈꯪꯉꯦ, ꯑꯇꯩꯗꯤ ꯀꯩꯅꯣ ꯈꯪꯗꯦ꯫ ꯐꯖꯅ, ꯌꯥꯝ ꯐꯖꯅ ꯄꯦꯛꯀ ꯇꯧꯔꯦ꯫ ꯑꯁꯤꯁꯦ ꯃꯣꯏꯒꯤꯅꯦ꯫ ꯑꯗꯨꯒꯩꯗꯤ ꯑꯩꯈꯣꯏꯅ ꯌꯨꯝꯗꯩ ꯄꯨꯔꯛꯄꯅꯦ ꯍꯥꯏꯅ ꯁꯤ ꯎꯁꯣꯏꯁꯤꯃ ꯄꯤꯔꯅꯤ꯫ ꯑꯁꯤ ꯎꯁꯣꯏꯁꯤꯃ ꯍꯥꯞꯄꯤꯔꯅꯤ꯫ ꯑꯗꯨꯒꯩꯗꯤ ꯀꯔꯤ ꯍꯥꯞꯀꯅꯤ? ꯌꯨꯝꯒꯤ ꯑꯄꯥꯟꯕ ꯑꯩꯈꯣꯏ ꯌꯨꯕꯤꯅꯤ ꯌꯦꯡꯉꯨ, ꯑꯩꯈꯣꯏꯒꯤ ꯅꯠꯇꯅꯦꯕꯅꯦ꯫ ꯑꯗꯨ ꯃꯉꯥꯈꯛ ꯄꯨꯔꯛꯄꯅꯦ ꯑꯩꯈꯣꯏ ꯌꯨꯝ ꯂꯥꯏꯗ ꯑꯃ ꯈꯨꯔꯝꯃꯝꯃꯦ ꯑꯥꯗ꯫ ꯑꯗꯣ ꯍꯧꯖꯤꯛ ꯃꯣꯏꯒꯤꯁꯨ ꯑꯃ ꯍꯥꯞꯄꯤꯔꯒꯦ, ꯑꯆꯧꯕ ꯍꯥꯞꯀꯦ꯫ ꯁꯤ ꯑꯆꯧꯕ ꯑꯃ꯫ ꯑꯗꯨꯒꯩꯗꯤ ꯂꯣꯇꯥꯁꯤꯗꯤ ꯀꯩꯅꯣ ꯇꯧꯔꯕꯅꯤꯅ, ꯂꯣꯇꯥꯁꯤꯗꯤ ꯈꯨꯏꯔꯦ, ꯐꯖꯔꯔꯣꯏ ꯃꯤꯉꯣꯟꯗꯒ ꯍꯥꯞꯄ꯫ ꯑꯗꯨꯒꯩꯗꯤ ꯀꯔꯤ ꯀꯔꯤꯅꯣ ꯑꯃꯨꯛ ꯌꯦꯡꯈꯤꯒꯦ꯫ ꯑꯗꯨꯒꯩꯗꯤ ꯁꯤꯗ ꯇꯣꯉꯥꯟꯅ ꯈꯥꯏꯗꯣꯛꯀꯦ, ꯍꯣꯔꯦꯟ ꯅꯨꯡꯊꯤꯟ ꯀꯣꯏꯕ ꯆꯠꯇꯣꯏꯅꯤ꯫ ꯑꯩ ꯌꯦꯔꯨꯝ ꯊꯣꯡꯕ ꯂꯣꯏꯔꯦ꯫ ꯑꯩꯈꯣꯏꯁꯤ ꯌꯦꯔꯨꯝ ꯌꯦꯟꯒꯤꯗꯨꯅꯦ, ꯉꯥꯅꯨꯒꯤꯅꯦꯕꯅꯦ꯫ ꯆꯥꯎꯋꯤ ꯉꯥꯅꯨꯒꯤ ꯌꯦꯔꯨꯝꯁꯤꯗꯤ꯫ ꯌꯦꯔꯨꯝ ꯊꯣꯡꯉꯦ ꯉꯁꯤꯗꯤ꯫ ꯑꯗꯨꯒꯩꯗꯤ ꯑꯩꯈꯣꯏ ꯃꯄꯥꯅ ꯁꯂꯥꯠ ꯑꯃ ꯁꯣꯏꯕꯤꯔꯤ ꯁꯣꯝꯗ꯫ ꯆꯥꯛ ꯆꯥꯔ ꯑꯩꯈꯣꯏ ꯃꯄꯥꯒꯤ ꯗ꯭ꯌꯨꯇꯤꯁꯦ ꯍꯧꯖꯤꯛ ꯅꯠꯇ꯭ꯔꯤ, ꯍꯌꯦꯡ ꯂꯩꯔꯒ ꯍꯪꯆꯤꯠ ꯅꯠꯇ꯭ꯔꯥ ꯖꯣꯏꯅꯤ? ꯃꯥ ꯁꯨꯇꯤ ꯂꯩꯔꯤ꯫ ꯑꯗ ꯁꯤ ꯆꯥꯔꯅꯤ꯫ ꯑꯩꯈꯣꯏꯁꯨ ꯌꯨꯝꯗꯒꯤ ꯄꯨꯔꯛꯄꯅꯦꯅ ꯈꯔ ꯈꯔ ꯌꯦꯟꯅꯔꯒ ꯆꯥꯃꯤꯟꯅꯕ ꯍꯥꯏꯅꯤ꯫ ꯑꯁꯤꯁꯦ ꯈꯔ ꯄꯥꯄꯣꯔꯁꯦ ꯈꯔ ꯈꯔ ꯍꯥꯞꯄꯒꯦ, ꯂꯩꯁꯜꯂꯒꯦ ꯁꯤꯁꯤꯅ꯫ ꯑꯗꯨꯒꯩꯗꯤ ꯁꯤꯁꯨ ꯌꯥꯝꯅ ꯂꯤꯛꯑ ꯃꯥꯜꯂꯦꯕ꯫ ꯌꯥꯝꯅ ꯂꯤꯛꯑꯁꯨ ꯃꯤꯉꯣꯟꯗ ꯄꯤꯕ ꯏꯀꯥꯏꯌꯦꯕ꯫ ꯆꯥꯛꯍꯥꯎ ꯆꯦꯡꯄꯥꯛꯁꯤꯁꯨ ꯂꯩꯖꯍꯧꯔꯅꯤ꯫ ꯑꯗꯨꯒ ꯑꯁꯤꯁꯤꯇꯅꯤꯅꯦ꯫ ꯁꯤꯁꯤꯗꯅꯤ, ꯀꯩꯝꯗꯤ ꯄꯨꯔꯛꯇꯦ, ꯑꯇꯩ ꯎꯄꯥꯏ ꯂꯩꯇꯦ꯫ ꯑꯗꯨꯒ ꯍꯋꯥꯏꯖꯥꯔ ꯄꯨꯔꯛꯄꯁꯤꯅ ꯍꯋꯥꯏꯖꯥꯔꯁꯦ ꯍꯌꯦꯡ ꯐꯨꯠꯂꯒ ꯑꯗꯨꯒꯩꯗꯤ ꯄꯤꯔꯅꯤ꯫ ꯁꯤꯇꯅꯤ꯫ ꯑꯗꯨꯒ ꯍꯣꯔꯦꯟ ꯈꯔ ꯑꯉꯥꯡ ꯆꯥꯅꯕ ꯑꯆꯥꯄꯣꯠ ꯄꯨꯔꯒ ꯏꯅꯦꯝꯕꯣꯛꯅꯦ ꯑꯩꯅ ꯇꯧꯔ ꯀꯣꯏꯔꯨꯔꯅꯤ ꯁꯟꯗꯥꯗ꯫ ꯍꯥꯞꯄꯤꯅꯤ, ꯍꯥꯞꯆꯜꯂꯨ꯫ ꯃꯌꯥꯝ, ꯑꯩꯈꯣꯏꯗꯤ ꯉꯁꯥꯏꯀꯣ 12ꯒꯤ ꯆꯥꯛ ꯆꯥ ꯂꯣꯏꯔꯒ ꯄꯣꯊꯥꯔꯦ ꯐꯖꯅ꯫ ꯑꯗꯨꯒ ꯍꯧꯖꯤꯛ ꯁꯟꯗꯥ ꯇꯥꯔꯦ, ꯉꯥꯏꯍꯥꯛ ꯀꯣꯏꯊꯣꯛꯎꯔꯒꯦ꯫ ꯑꯩꯈꯣꯏꯁꯦ ꯂꯩꯃꯤꯟꯅꯕ ꯑꯃꯒꯤ ꯌꯨꯝꯗꯅꯦ꯫ ꯑꯗꯣ ꯁꯦ ꯃꯣꯏ ꯄꯣꯠ ꯆꯩꯁꯤꯡꯁꯦ ꯄꯨꯔꯒ ꯆꯠꯂꯅꯤ꯫ ꯑꯗꯩ ꯁꯣꯅꯨꯗꯤ ꯇ꯭ꯌꯨꯁꯟ ꯆꯠꯈꯤ꯫ ꯑꯗꯣ ꯁꯣꯅꯨꯅ ꯇ꯭ꯌꯨꯁꯟꯗꯒꯤ ꯂꯧꯔꯒ ꯃꯥꯁꯨ ꯄꯨꯔꯅꯤ꯫ ꯑꯗꯩ ꯃꯄꯥꯟꯗꯩ ꯑꯆꯥꯄꯣꯠ ꯈꯔꯒ ꯂꯩꯔꯨꯔꯅꯤ꯫ ꯑꯩꯈꯣꯏ ꯏꯅꯦꯝꯕꯣꯛꯁꯨ ꯔꯦꯗꯤ ꯂꯩꯔꯦ꯫ ꯑꯩꯈꯣꯏ ꯏꯅꯦꯝꯕꯣꯛꯇ ꯑꯩꯅ ꯀꯣꯏꯔꯨꯁꯦ ꯍꯥꯏꯕ꯫ ꯀꯣꯏꯊꯣꯛꯎꯁꯦ ꯍꯥꯏꯅ ꯏꯃꯨꯡꯗ ꯁꯨꯝ ꯂꯩꯕꯅꯤꯅꯅꯦ꯫ ꯑꯗꯣ ꯁꯨꯝ ꯇꯞ ꯇꯞꯅ ꯀꯃꯩꯈꯥꯒ ꯀꯩꯀꯩ ꯀꯣꯏꯔꯛꯈꯤꯅꯤ꯫ ꯍꯧꯖꯤꯛꯇꯤ ꯁꯨꯝꯅꯦꯀꯣ ꯊꯨꯡꯉꯤꯕꯅꯤꯅ ꯀꯨꯏꯅꯁꯨ ꯂꯩꯈꯤꯅꯤꯗ ꯏꯅꯦꯝꯕꯣꯛ꯫ ꯋꯥꯠꯂꯤ ꯍꯧꯖꯤꯛ, ꯍꯣꯔꯦꯟ ꯅꯠꯇꯦ ꯆꯠꯇꯣꯏꯁꯦ꯫ ꯑꯁ, ꯅꯣꯡ ꯆꯨꯈꯤꯕꯒꯤ ꯎꯗꯤ ꯎꯗ꯭ꯔꯦꯂꯦ꯫ ꯏꯁꯤꯡ ꯉꯥꯛꯇ ꯂꯝꯕꯤꯅꯦꯅ꯫ ꯐꯔꯨ, ꯀꯥꯏ ꯀꯣꯏ ꯆꯠꯂꯤꯅꯣ? ꯍꯥ? ꯍꯥ? ꯑꯩꯈꯣꯏ ꯏꯅꯦꯝꯕꯣꯛ ꯆꯠꯂꯤ꯫ ꯃꯃꯥꯡꯁꯤꯗꯁꯨ ꯃꯟꯗꯤꯔ ꯑꯃꯁꯨ ꯂꯩ꯫ ꯖꯦ ꯇꯧꯔꯣ꯫ ꯖꯦ꯫ ꯌꯧꯔꯦ, ꯌꯧꯔꯦ ꯑꯩꯈꯣꯏ ꯃꯥ꯫ ꯑꯩꯈꯣꯏ ꯁꯣꯅꯨꯅ, ꯆꯠꯂꯣ, ꯑꯩꯈꯣꯏ ꯁꯣꯅꯨꯅ ꯀꯩꯅꯣ ꯇꯧꯈ꯭ꯔꯦ, ꯕꯦꯜ ꯌꯩꯈꯔꯦ꯫ ꯀ꯭ꯔꯦꯝ ꯀ꯭ꯔꯦꯝ ꯂꯥꯎ ꯂꯩꯔꯝꯃꯦ꯫ ꯑꯗꯨꯗꯤ ꯑꯂꯩꯕ ꯄꯤꯖꯗ꯭ꯔꯣ? ꯑꯣ, ꯆꯥꯛꯍꯥꯎ ꯆꯦꯡꯄꯥꯛ ꯑꯣꯏ ꯃꯥꯜꯂꯦ꯫ ꯐꯖꯔꯤꯍꯦ꯫ ꯁꯤ, ꯑꯣ, ꯃꯣꯏꯒꯤꯁꯤꯅ ꯆꯥꯛꯍꯥꯎ ꯆꯦꯡꯄꯥꯛꯁꯤꯅ ꯉꯁꯨꯡ ꯑꯄꯥꯛꯄꯤꯗꯨꯅꯤ ꯁꯦ꯫ ꯑꯩꯈꯣꯏꯒꯤ ꯄꯣꯔꯛꯑꯦ, ꯑꯩꯈꯣꯏꯒꯤ ꯄꯣꯔꯛꯑꯦ, ꯑꯩꯈꯣꯏ ꯏꯄꯥꯝꯗ ꯃꯣꯏꯅ ꯈꯥꯏꯕꯣꯛ ꯑꯃ ꯄꯤꯔꯝꯃꯦ, ꯏꯀꯥꯏꯗꯅ ꯄꯣꯔꯛꯇ꯭ꯔꯦ, ꯂꯤꯛꯑꯕꯅꯤꯅꯀꯣ꯫ ꯌꯥꯝꯗ꯭ꯔꯦ꯫ ꯑꯁ, ꯄꯥꯟꯗꯤ ꯐꯖꯔꯦꯍꯦ꯫ ꯅꯍꯥꯟ ꯑꯩ ꯅꯍꯥꯟ ꯁꯤꯗꯩ ꯂꯧꯔꯛꯄ ꯀꯦꯖꯤꯗ ꯂꯨꯄꯥ 50 ꯄꯤꯅ꯫ ꯃꯣꯏꯗꯣ ꯑꯣꯏ, ꯀꯩ ꯆꯥꯊꯣꯛꯏꯅꯣ ꯅꯪ? ꯑꯠꯆꯥ꯫ ꯆꯥ ꯕꯣꯔꯥ ꯇꯧꯅ ꯍꯥꯎꯅ ꯊꯛꯇꯣꯛꯑꯦ, ꯆꯥꯊꯣꯛꯑꯦ, ꯑꯗꯨꯒ ꯍꯧꯖꯤꯛ ꯑꯃꯨꯛ ꯌꯨꯝ ꯍꯜꯂꯒꯦ꯫ ꯆꯪꯉꯣꯏꯅꯦ ꯑꯃꯨꯛ꯫ ꯑꯁ, ꯅꯨꯡꯁꯥ ꯀꯩꯅꯣ ꯇꯧꯕꯅꯤꯅ ꯑꯩꯈꯣꯏꯁꯦ ꯌꯨꯝꯁꯦ ꯅꯨꯃꯤꯠ 4-5ꯅꯤ ꯕꯟ ꯇꯧꯁꯜꯂꯨꯕꯒꯤ ꯑꯣꯏ ꯃꯥꯜꯂꯦ, ꯃꯅꯝ ꯈꯔ ꯈꯔ ꯅꯝꯃꯤꯅꯦ ꯆꯪꯉꯛꯄꯒ꯫ ꯑꯗꯨꯑꯣꯏꯗꯤ ꯍꯧꯖꯤꯛ ꯆꯥꯛ ꯊꯣꯡꯅꯕ ꯇꯧꯔꯁꯤ꯫ ꯄꯨꯡ ꯀꯌꯥ ꯇꯥꯔꯒꯦꯅꯦ? ꯏꯃꯥ, ꯄꯨꯡ 9:30 ꯇꯥꯗꯣꯔꯦ꯫ ꯄꯥꯟ ꯏꯔꯣꯟꯁꯤꯜꯂꯁꯤꯔꯥ ꯑꯩꯈꯣꯏꯒꯤ ꯍꯧꯖꯤꯛ? ꯄꯥꯟ ꯏꯔꯣꯟꯕꯒꯤ ꯍꯥꯎꯗꯣꯔꯕꯅꯤ꯫ ꯀꯩꯅꯣ ꯄꯣꯔꯛꯏꯅꯤꯁꯦ, ꯃꯌꯥꯡꯇꯣꯟ, ꯃꯌꯥꯡꯕ ꯃꯇꯣꯟ꯫ ꯑꯩ ꯆꯥ ꯌꯥꯝ ꯊꯛꯄꯅꯤꯅ ꯑꯃꯨꯛ ꯍꯥꯞꯄꯤꯔꯛꯏ ꯌꯦꯡꯉꯨ, ꯄꯣꯃꯤꯇꯥꯅ ꯇꯧꯔꯤ ꯌꯦꯡꯉꯨ꯫ ꯑꯗꯣ ꯑꯩꯈꯣꯏ ꯍꯧꯖꯤꯛꯁꯦ ꯄꯥꯟ ꯂꯩꯔꯤꯁꯦ, ꯄꯥꯟꯁꯤꯒ ꯃꯌꯥꯡ ꯃꯇꯣꯟ ꯍꯥꯞꯄꯒ ꯏꯔꯣꯟꯁꯤꯜꯂꯅꯤ꯫ ꯑꯩꯈꯣꯏ ꯏꯅꯦꯝꯕꯣꯛꯀꯤ ꯅꯥꯏꯇꯤ ꯑꯃ ꯂꯝꯕꯤꯗꯒꯤ ꯂꯩꯔꯦ, ꯂꯥꯡ ꯄꯥꯏꯈ꯭ꯔꯦ꯫ ꯅꯥꯏꯇꯤ ꯑꯃ ꯂꯩꯔꯛꯄ ꯌꯦꯡꯉꯨ꯫ ꯑꯩꯈꯣꯏ ꯏꯅꯦꯝꯕꯣꯛ ꯑꯝꯇ ꯂꯤꯠꯂꯣꯅꯦ, ꯏꯅꯦꯝꯕꯣꯛ ꯌꯦꯡꯁꯤꯅ꯫ ꯁꯤ ꯀꯂꯔꯁꯦ 150ꯗ ꯄꯨꯔꯛꯏꯅꯤ, 180 ꯍꯥꯏꯌꯦ꯫ ꯍꯥ? ꯃꯃꯥꯡꯗ ꯀꯩꯅꯣ ꯄꯥꯟꯕꯅꯤ, ꯕꯇꯟ ꯄꯥꯜꯂꯦ꯫ ꯍꯥꯠꯀ ꯇꯥꯅꯤꯅ ꯈꯔꯗꯤ ꯅꯨꯡꯉꯥꯏꯔꯅꯤ, ꯈꯔꯗꯤ ꯆꯣꯜꯂꯦ꯫ ꯁꯤ ꯍꯌꯦꯡ ꯑꯩꯅ ꯃꯦꯆꯤꯟꯅ ꯒꯔ ꯒꯔ ꯇꯥꯏꯁꯜꯂꯕ, ꯑꯗꯨꯑꯣꯏꯗꯤ ꯅꯨꯡꯉꯥꯏꯔꯅꯤ꯫ ꯌꯥꯔꯦ꯫ ꯁꯤꯅꯁꯨ ꯐꯩ ꯁꯥꯕꯁꯤꯗꯕ꯫